Numit yung bumatung pung anirom taramlagani lulung pauna imabu kaurakpadu aina senthok lubada karamna loinarakpage khangde makutta achauba suitcase ama puduna mang tharaga tadaga makhoini yum tamna kakhalakpadu ui John su aigi itung ilakpa male tadana mabu kaurai. Good afternoon, John. Ayhak amuk lakle. John na khumlai. Tada lakpa yam nungaire sangbiro. Ipana lefkhiba hokhiba nomaijing numitki angan bayukta khungi ahal lamansing takpadi lairaduna chanavigi matungina khungi leisa phanda imanavi singa unaduna wari watai fauba sanadana ekhoi khungi manjunaraba church masaduda subnagi lulung pau mama machaga imaga tadaga yauraga John ga aiga ekhoi luhongkhraba matung tadana imfalda amuk chaluraga halakpadani ekhoi unaribasi khwaigi luhongbagumna kumai dauna hongkhiba natte matam kuina aina chetna punsigi apambani lepsakiba wareptu aremba oikhre isam chamna mi amagi chenpham thokpa minungsidagi asumna thoklagani haiba kanana thajagani adubu thoklare laibakna tamba haidura amaromda John na aibu akhakpa leitana mathwai tana nungsiba manungsi asimakna aibu chetna pullare mana haraujaba asina aigi thawai hakchang mana pumsum sumhalle mahak hanagi natre masak machu thokna ure hainingna ure thoklaba ama laklaba haibaduni miyoibagi masagi oijaba wakhal angakpa ithil amani aihak kari kari gumbada nungsa thiba masu hekpoi mahaki masa faraklaga aigi kari oirakpa punsi sel kadomda selibano thibam khanglakte tadaga lulung pauga angambadu kakhalaktuna yum hek yaurakpada John gi makhut soi yum salasi John nangonda khudol tamnaba suit ama turai savre yangusi aina yamna pamna turakpani pangpha phababudi natte John ga khut samnaduna ipagi ka tana sangminarakle ipasu imasu tadabu hek ubada harau tayamna okpi ipade hiplambadagi hawlaktuna pham tadana haikhibadu taba male asumna hangbirai kadai John gi suit haibadu aisu yengi tadana lulung pauna purakpa suitcase tu hangdoklaga mathak ithang thangbada plastic ki khaw hapliba atuba fidu lawthoklakle sek machugi kupna rui thokpa teri samtu gi coat khongrau waistcoat ahumdu ipagi mangda tingthoi aduga hai John da masusi yagadra John fidu paiduna yenglaga noktuna khomi John yam phaje afaba fi natrane yam pami aigini haiba ipana noktuna hairai nangi natradi kanagi oini nahan nap lokhibaduni lokhi tadana savra muktang yenguso Rosie amukta yengmino atuba fi singdu ipagi khuttagi lauraga John ga ekhoi ani ekhoi gi kada lakminare John set sabada yamna sectionba mita oina tawi tungmang ona yengi aibusu yengu hai khongrau sechinbadu hek loibaga ipagi kada mu sangminnare ipana sapchare paksu paksare paksadrane lulu paksai ipa yam phaje hairamlaga lulungna engonda nokmi tauna yenglai magi matawne John gi isam chamba angangi matawdune ai noksu nokningi kapsu kapningi maga mayoknabadum ngamde ipana takpirai John nang sungai hak patharuro nayambasu saksaram khiroi mana saksaba toklaga amuk wari sase ipana hairibam khai mahak yai ngasidagi wanatte mahak aina puduna aikhoigi kada amuk langminare mafi marol hongdokhallaga magi pothanaba phamung phanungdu semjille nungtigi mana hek pothaba matam mahak tumtha horaba matungda aihak ipa hoigi manakta amuk lakle aibu hek ubada lulungna hairai oza ipada su hairabani aikhoi imana aibu chattaba yade hai paisa su imana pigani hai aisu chatningi ai chatke adubu nangi larik tamba kairoidrane halaklaga tamba yai karisu kairoi imana yare ko yarabani imasu lakani hai ho imana bu yarabadi aigidi nang yauba laibuk fabani kaidongai chatkadobano
ꯏꯄꯥꯒꯤ ꯅꯥꯛꯇ ꯐꯝꯗꯨꯅ ꯆꯥꯛ ꯆꯥꯔꯤꯕ ꯇꯥꯗꯅ ꯍꯥꯏꯔꯛꯏ, ꯍꯌꯦꯡꯃꯛ ꯆꯠꯅꯕ ꯑꯩꯅ ꯁꯤꯜꯂꯤꯕꯅꯤ. ꯑꯩꯅ ꯏꯝꯐꯥꯜꯗꯒꯤ ꯄꯨꯔꯛꯄ ꯀꯥꯔꯗꯨ ꯁ꯭ꯋꯥꯏꯗ ꯃꯤ ꯊꯤꯟꯕ ꯆꯠꯈ꯭ꯔꯦ. ꯑꯌꯨꯛ ꯉꯟꯇꯥ ꯃꯐꯝꯁꯤꯗ ꯑꯩꯈꯣꯏꯕꯨ ꯂꯧꯕ ꯂꯥꯛꯀꯅꯤ. ꯑꯩꯁꯨ ꯅꯈꯣꯏꯕꯨ ꯁꯤꯜꯆꯔ ꯐꯥꯎꯕ ꯊꯤꯟꯗꯣꯛꯀꯅꯤ. ꯑꯗꯨꯒꯤꯗꯃꯛ ꯄꯨꯔꯛꯄꯅꯤ. ꯑꯗꯨꯗꯤ ꯑꯣꯖꯥ, ꯑꯩ ꯆꯠꯂꯒꯦ. ꯏꯃꯥꯗꯁꯨ ꯇꯝꯃꯨꯔꯒꯦ. ꯑꯩ ꯁꯦꯝ ꯁꯥꯔꯨꯔꯒꯦ. ꯑꯩꯈꯣꯏꯒꯤ ꯋꯥ ꯑꯃꯨꯛ ꯉꯥꯏꯔꯝꯗꯅ ꯃꯍꯥꯛ ꯐꯨꯛ ꯍꯧꯒꯠꯇꯨꯅ ꯑꯗꯨꯝ ꯆꯦꯟꯈ꯭ꯔꯦ. ꯅꯨꯃꯤꯗꯥꯡꯗ ꯖꯣꯟ ꯇꯨꯝꯈ꯭ꯔꯕ ꯇꯨꯡꯗ ꯏꯄꯥ ꯏꯃꯥ ꯇꯥꯗ ꯑꯩꯈꯣꯏ ꯃꯌꯥꯝ ꯀꯣꯏꯐꯝ ꯐꯝꯃꯤꯟꯅꯗꯨꯅ ꯋꯥ ꯇꯥꯟꯅꯗꯨꯅ ꯄꯨꯒꯗꯧꯕ ꯄꯣꯠꯆꯩ, ꯁꯦꯟ ꯊꯨꯝꯅꯆꯤꯡꯕ ꯉꯝꯅ ꯂꯣꯏꯁꯤꯟ ꯈꯣꯝꯖꯤꯟꯗꯨꯅ ꯁꯦꯝ ꯁꯥꯕ ꯂꯣꯏꯔꯦ. ꯃꯊꯪ ꯅꯨꯃꯤꯠꯀꯤ ꯑꯌꯨꯛꯇꯨ ꯍꯦꯛ ꯑꯣꯏꯔꯛꯄꯗ ꯇꯥꯗꯅ ꯍꯥꯏꯈꯤꯕ ꯗ꯭ꯔꯥꯏꯚꯔ ꯒꯥꯔꯤꯒ ꯂꯣꯏꯅꯅ ꯌꯧꯔꯛꯂꯗꯨꯅ ꯑꯩꯈꯣꯏ ꯃꯔꯤ ꯁꯤꯜꯆꯔ ꯇꯥꯅ ꯂꯥꯛꯂꯦ. ꯇꯥꯗꯅ ꯁꯤꯜꯆꯔꯗꯒꯤ ꯒꯧꯍꯥꯇꯤ ꯐꯥꯎꯕꯒꯤ ꯇꯤꯀꯦꯠ ꯀꯛꯄꯤꯔꯝꯂꯒ ꯃꯍꯥꯛ ꯂꯩꯍꯧꯔꯦ. ꯑꯩꯈꯣꯏꯅ ꯅꯨꯃꯤꯗꯥꯡ ꯋꯥꯏꯒꯤ ꯇ꯭ꯔꯦꯟꯗ ꯒꯧꯍꯥꯇꯤꯔꯣꯝꯗ ꯆꯠꯂꯦ. ꯒꯧꯍꯥꯇꯤꯗ ꯇ꯭ꯔꯦꯚꯦꯜ ꯑꯦꯖꯦꯟ ꯑꯃꯅ ꯁꯤꯟꯕꯤꯗꯨꯅ ꯗꯤꯜꯂꯤ ꯐꯥꯎꯕꯒꯤ ꯁꯤꯠ ꯔꯤꯖꯥꯔꯚ ꯇꯧꯔꯒ ꯀꯥꯃꯔꯨꯞ ꯑꯦꯛꯁꯄ꯭ꯔꯦꯁꯇ ꯃꯐꯝꯗꯨ ꯊꯥꯗꯣꯛꯂꯦ. ꯃꯇꯝꯅ ꯈꯨꯌꯧꯅꯈꯤꯕ ꯁꯦꯜ ꯊꯨꯝꯒꯤ ꯍꯣꯠꯅꯒꯗ꯭ꯔꯥ ꯀꯔꯤ ꯇꯧꯁꯤꯒꯦ ꯈꯟꯅ ꯈꯟꯅ ꯗꯤꯜꯂꯤꯗ ꯃꯈꯣꯏꯅ ꯇꯥꯛꯂꯛꯄ ꯍꯣꯁꯄꯤꯇꯥꯜꯗꯨꯗ ꯌꯧꯔꯒ ꯂꯣꯏꯔꯦ ꯍꯥꯏꯕꯁꯤꯗ ꯃꯔꯨ ꯑꯣꯏꯅ ꯈꯟꯈꯤꯕꯗꯒꯤ ꯐꯨꯛ ꯍꯧꯒꯠꯇꯨꯅ ꯍꯦꯛꯇ ꯂꯥꯛꯈꯤꯕꯅꯤ. ꯑꯩꯈꯣꯏꯒꯤ ꯑꯀꯛꯅꯕ ꯒꯥꯔꯤ ꯁꯤꯠꯅꯆꯤꯡꯕ ꯐꯪꯗꯨꯅ ꯂꯥꯛꯂꯕꯗ ꯗꯤꯜꯂꯤ ꯌꯧꯔꯒ ꯀꯗꯥꯏꯗ ꯂꯩꯔꯨꯒꯅꯤ, ꯍꯣꯁꯄꯤꯇꯥꯜꯗ ꯀꯔꯝ ꯆꯪꯉꯨꯒꯅꯤ ꯑꯁꯤꯅꯆꯤꯡꯕ ꯍꯧꯖꯤꯛꯇ ꯈꯟꯕ ꯍꯧꯔꯛꯂꯦ. ꯑꯁꯨꯝ ꯈꯜꯂꯨꯕꯗ ꯑꯩꯒꯤ ꯊꯥꯏꯅꯒꯤ ꯃꯔꯨꯞ ꯔꯥꯏꯁꯣꯂꯥꯕꯨ ꯅꯤꯡꯁꯤꯡꯂꯛꯏ. ꯃꯍꯥꯛ ꯑꯔꯨꯅꯥꯆꯜ ꯍꯥꯎꯁꯇ ꯊꯕꯛ ꯇꯧꯔꯤ ꯍꯥꯏꯅ ꯐꯅ ꯀꯨꯏꯈ꯭ꯔꯦ ꯃꯥꯅ ꯆꯤꯊꯤ ꯑꯃ ꯏꯔꯛꯈꯤꯕ. ꯃꯍꯥꯛ ꯍꯧꯖꯤꯛ ꯐꯥꯎꯕ ꯂꯩꯔꯝꯂꯕꯗꯤ ꯑꯣꯟꯊꯣꯛꯅ ꯈꯨꯗꯣꯡ ꯆꯥꯒꯅꯤ. ꯀꯔꯤꯅ ꯖꯣꯟꯒꯤ ꯂꯥꯌꯦꯡꯒꯗꯧꯕ ꯑꯣꯜ ꯏꯟꯗꯤꯌꯥ ꯏꯟꯁꯇꯤꯇ꯭ꯌꯨꯠ ꯑꯣꯐ ꯃꯦꯗꯤꯀꯦꯜ ꯁꯥꯏꯟꯁ ꯌꯥꯝꯅ ꯆꯥꯎꯕ ꯃꯒꯨꯟ ꯂꯩꯕ ꯍꯣꯁꯄꯤꯇꯥꯜꯅꯤ. ꯁꯤꯠ ꯐꯪꯕꯗ ꯌꯥꯝꯅ ꯋꯥꯗꯧꯕ, ꯀ꯭ꯔꯤꯛ ꯀ꯭ꯔꯤꯛ ꯏꯅꯔꯝꯒꯗꯧꯕ ꯑꯆꯧ ꯑꯁꯥꯡꯁꯤꯡꯒꯤ ꯃꯇꯦꯡ ꯆꯪꯒꯗꯧꯕ ꯃꯥꯜꯂꯤ. ꯇꯧꯕꯒꯤꯗꯤ ꯍꯣꯁꯄꯤꯇꯥꯜ ꯑꯃꯅꯕꯨꯗꯤ ꯔꯤꯐꯔ ꯇꯧꯕꯤꯔꯛꯄꯅꯤ. ꯏꯔꯥꯏ ꯂꯥꯏꯔꯝꯕꯁꯨ ꯌꯥꯏ ꯍꯥꯏ. ꯑꯩ ꯃꯗꯨꯒꯤ ꯑꯀꯨꯞꯄ ꯃꯨꯟꯅ ꯈꯪꯗꯦ. ꯔꯥꯏꯁꯣꯂꯥ ꯑꯔꯨꯅꯥꯆꯂꯤ ꯅꯤꯡꯉꯣꯜ ꯑꯣꯏꯔꯕꯁꯨ ꯑꯉꯥꯡ ꯑꯣꯏꯔꯤꯉꯩꯗꯒꯤ ꯏꯝꯐꯥꯜꯗ ꯃꯃꯥ ꯄꯣꯛꯄꯤ ꯃꯕꯦꯟꯒꯤ ꯅꯥꯛꯇ ꯂꯩꯔꯒ ꯑꯩꯒ ꯄꯤꯁꯛ ꯄꯤꯛꯂꯤꯉꯩꯗꯒꯤ ꯀꯣꯂꯦꯖ ꯐꯥꯎꯕ ꯇꯝꯃꯤꯟꯅꯔꯛꯄꯤꯅꯤ. ꯍꯥꯟꯅ ꯅꯤꯡꯁꯤꯡꯂꯝꯕ ꯊꯣꯛꯂꯕꯗꯤ ꯄꯥꯎ ꯊꯥꯈꯤꯕꯗ ꯑꯩꯕꯨ ꯉꯥꯏꯔꯝꯒꯗꯧꯕ ꯃꯤꯅꯤ. ꯑꯩꯅ ꯂꯥꯏ ꯅꯤꯡꯂꯤꯕ ꯍꯥꯏꯕꯕꯨ ꯈꯣꯡꯆꯠ ꯃꯅꯨꯡꯁꯤꯗ ꯖꯣꯟ ꯊꯣꯏꯗꯣꯛꯄ ꯑꯅꯥ ꯑꯌꯦꯛ ꯇꯧꯕꯤꯔꯛꯇꯕ ꯍꯥꯏꯕꯁꯤꯅꯤ. ꯍꯥꯏꯒꯨꯝꯂꯗꯨꯅ ꯏꯁꯣꯔꯒꯤ ꯊꯧꯖꯥꯟꯗꯒꯤ ꯑꯦꯂꯥꯍꯕꯥꯗ ꯌꯧꯗ꯭ꯔꯤꯉꯩ ꯃꯔꯛ ꯖꯣꯟ ꯀꯔꯤꯁꯨ ꯇꯧꯔꯛꯇꯦ. ꯑꯦꯂꯥꯍꯕꯥꯗ ꯌꯧꯔꯛꯄꯗꯒꯤꯗꯤ ꯃꯍꯥꯛ ꯈꯪꯁꯣꯟ ꯁꯣꯟꯊꯔꯛꯏ. ꯂꯥꯏꯍꯧ ꯀꯟꯅ ꯍꯧꯗꯨꯅ ꯃꯍꯥꯛ ꯏꯉꯥꯎ ꯉꯥꯎꯏ. ꯂꯨꯂꯨꯡꯒ ꯑꯩꯒꯅ ꯀꯟꯅ ꯁꯦꯟꯅꯗꯨꯅ ꯂꯥꯛꯄꯅ ꯎꯆꯤꯟ ꯅꯥꯆꯤꯟꯅ ꯅꯣꯡꯉꯥꯜꯂꯝꯗꯥꯏꯗ ꯗꯤꯜꯂꯤ ꯌꯧꯔꯛꯂꯦ. ꯖꯣꯟꯗꯤ ꯍꯧꯒꯠ ꯀꯥꯡꯈꯠꯄ ꯐꯥꯎꯕ ꯉꯝꯗꯗꯨꯅ ꯂꯨꯂꯨꯡ ꯄꯥꯎꯅ ꯄꯣꯗꯨꯅ ꯄ꯭ꯂꯦꯠꯐꯣꯝꯗ ꯊꯥꯡꯊꯔꯦ. ꯃꯍꯥꯛꯀꯤ ꯃꯇꯧ ꯑꯗꯨꯗ ꯑꯩꯍꯥꯛ ꯕꯨꯙꯤ ꯂꯧꯁꯤꯡ ꯄꯨꯃꯥꯡ ꯃꯥꯡꯂꯦ. ꯂꯨꯂꯨꯡ ꯄꯥꯎ ꯍꯥꯏꯔ ꯑꯉꯥꯡꯅꯤ. ꯃꯍꯥꯛ ꯗꯤꯜꯂꯤꯒꯨꯝꯕ ꯑꯆꯧꯕ ꯁꯍꯔ ꯑꯃꯒꯤ ꯁꯃꯥꯖ ꯁꯥꯖꯠ ꯃꯑꯣꯡ ꯃꯇꯧ ꯀꯔꯤꯁꯨ ꯈꯪꯖꯕ ꯅꯠꯇꯦ. ꯑꯩꯅ ꯇꯝꯂꯛꯂꯤꯕ ꯌꯨꯝꯊꯨꯡꯐꯝ ꯑꯔꯨꯅꯥꯆꯜ ꯚꯥꯕꯟ ꯁꯨꯞꯅꯒꯤ ꯀꯧꯇꯤꯜꯌꯥ ꯃꯥꯛꯇ ꯂꯩ ꯍꯥꯏꯕꯁꯤ ꯃꯥꯅ ꯏꯔꯛꯄ ꯆꯤꯊꯤꯗꯒꯤ ꯈꯪꯈꯤꯕꯅꯤ. ꯃꯗꯨꯁꯨ ꯐꯅ ꯀꯨꯏꯈ꯭ꯔꯕ ꯆꯤꯊꯤꯅꯤ. ꯃꯐꯝꯗꯨꯗ ꯑꯃꯨꯛꯇꯁꯨ ꯆꯠꯂꯨꯗ꯭ꯔꯤ. ꯃꯔꯛꯁꯤꯗ ꯃꯥꯒꯤ ꯊꯕꯛꯇ ꯍꯣꯡꯗꯣꯛꯂꯝꯒꯗ꯭ꯔꯥ ꯍꯥꯏꯕꯁꯨ ꯈꯪꯗꯦ. ꯑꯗꯨꯃꯛꯄꯨ ꯃꯐꯝꯗꯨꯗ ꯆꯠꯇꯨꯅ ꯂꯥꯏꯕꯛ ꯌꯦꯡꯂꯨꯕꯅ ꯐꯔꯦ ꯈꯟꯗꯨꯅ ꯂꯨꯂꯨꯡꯅ ꯖꯣꯟꯕꯨ ꯄꯣꯗꯨꯅ ꯀꯨꯂꯤ ꯑꯃꯗ ꯑꯩꯈꯣꯏꯒꯤ ꯄꯣꯠꯆꯩꯁꯤꯡꯗꯨ ꯄꯨꯍꯟꯗꯨꯅ ꯁ꯭ꯇꯦꯁꯟꯗꯒꯤ ꯊꯣꯛꯂꯛꯂꯦ. ꯂꯩꯔꯝꯕ ꯇꯦꯛꯁꯤ ꯑꯃ ꯇꯥꯟꯐꯥ ꯐꯥꯔꯒ ꯑꯔꯨꯅꯥꯆꯜ ꯚꯥꯕꯟ ꯇꯥꯅ ꯆꯠꯂꯦ. ꯅꯣꯡꯉꯥꯜꯂꯛꯄꯗ ꯃꯉꯥꯏꯔꯤ ꯑꯩꯈꯣꯏꯅ ꯚꯥꯕꯟ ꯌꯧꯕꯗ. ꯑꯗꯨꯕꯨ ꯂꯥꯏꯕꯛ ꯐꯕꯗꯒꯤ ꯚꯥꯕꯟꯒꯤ ꯔꯤꯁꯦꯞꯁꯟꯒꯤ ꯀꯥꯎꯟꯇꯔ ꯍꯥꯡꯗꯣꯛꯂꯝꯂꯦ. ꯑꯩꯅ ꯍꯪꯕꯗ ꯃꯤꯁ ꯔꯥꯏꯁꯣꯂꯥ ꯚꯥꯕꯟꯗꯨꯒꯤ ꯗꯤꯄꯨꯇꯤ ꯔꯦꯁꯤꯗꯦꯟꯠ ꯀꯃꯤꯁꯅꯔ ꯑꯣꯏꯅ ꯂꯩꯔꯝꯂꯦ. ꯑꯩꯅ ꯑꯩꯒꯤ ꯃꯤꯡ ꯇꯟꯏ ꯏꯔꯒ ꯃꯉꯣꯟꯗ ꯑꯃꯨꯛꯇ ꯄꯤꯕꯤꯌꯨ ꯍꯥꯏꯔꯨꯕꯗ ꯔꯤꯁꯦꯞꯁꯟꯒꯤ ꯀꯥꯎꯟꯇꯔꯗ ꯂꯩꯔꯝꯕꯤ ꯅꯨꯄꯤꯗꯨꯅ ꯆꯦꯗꯨ ꯄꯤꯒꯦ ꯆꯠꯈ꯭ꯔꯦ. ꯃꯍꯥꯛ ꯆꯪꯈꯤꯕꯒ ミス ꯔꯥꯏꯁꯣꯂꯥ ꯆꯤꯡꯉꯩ ꯑꯗꯨꯝ ꯊꯣꯔꯛꯂꯦ. ꯑꯩꯕꯨ ꯎꯕꯗ ꯃꯍꯥꯛ ꯏꯉꯛ ꯉꯛꯅ ꯂꯥꯎꯔꯛꯏ. ꯍꯩꯃꯥ ꯑꯉꯥꯎꯕꯤ, ꯄꯥꯎ ꯑꯃꯠꯇꯁꯨ ꯄꯤꯔꯛꯇꯅ ꯀꯔꯤꯅꯣ ꯅꯪꯅ ꯇꯧꯔꯛꯂꯤꯕꯁꯤꯕꯨ? ꯑꯩꯒꯤ ꯅꯥꯛꯇ ꯔꯤꯁꯦꯞꯁꯟꯒꯤ ꯀꯥꯎꯟꯇꯔ ꯃꯅꯥꯛꯇ ꯂꯩꯕ ꯁꯣꯐꯥ ꯑꯃꯗ ꯂꯨꯂꯨꯡ ꯄꯥꯎꯗ ꯃꯍꯥꯛꯅ ꯀꯣꯟꯗꯨꯅ ꯐꯝꯂꯤꯕ ꯖꯣꯟꯒ ꯑꯅꯤꯗꯨ ꯎꯕꯗ ꯃꯈꯣꯏꯔꯣꯝꯗ ꯌꯦꯡꯉꯤ. ꯑꯩꯅ ꯇꯥꯟꯖꯥꯗꯨꯗ ꯂꯣꯜꯂꯞꯅ ꯍꯥꯏ, ꯑꯩꯈꯣꯏ ꯑꯅꯥꯕ ꯌꯦꯡꯕ ꯂꯥꯛꯄꯅꯤ, ꯅꯪꯒꯤ ꯁꯤꯗ ꯂꯩꯕ ꯇꯥꯔꯤ. ꯃꯥꯅꯁꯨ ꯂꯣꯜꯂꯞꯅ ꯍꯪꯉꯤ, ꯅꯪꯒꯤ ꯀꯅꯥꯅꯣ? ꯑꯩꯒꯤ ꯅꯨꯄꯥꯅꯤ, ꯑꯩꯍꯥꯛ ꯂꯨꯍꯣꯡꯂꯦ. ꯅꯪꯕꯣ? ꯑꯗꯨꯒ ꯑꯩꯕꯨ ꯇꯥꯛꯂꯛꯇꯕ? ꯃꯍꯥꯛ ꯃꯈꯥ ꯇꯥꯔꯛꯇꯦ. ꯔꯤꯁꯦꯞꯁꯅꯤꯁꯇ ꯑꯐꯕ ꯁ꯭ꯋꯤꯠ ꯑꯃ ꯍꯧꯖꯤꯛꯃꯛ ꯁꯦꯡꯗꯣꯛꯍꯜꯂꯨ, ꯒ꯭ꯔꯥꯎꯟ ꯐ꯭ꯂꯣꯔꯗ ꯍꯥꯏꯅ ꯇꯥꯛꯄꯤ. ꯑꯩꯈꯣꯏꯕꯨꯅ ꯋꯦꯇꯤꯡ ꯔꯨꯝ ꯂꯣꯝꯗ ꯆꯪꯅꯕ ꯍꯥꯏ.
ꯑꯩꯈꯣꯏꯕꯨ ꯑꯗꯣꯝꯗ ꯃꯍꯥꯛꯁꯨ ꯌꯥꯎꯅ ꯆꯪꯂꯤ ꯂꯩꯔꯝꯕ ꯁꯣꯐꯥ ꯑꯃꯗ ꯖꯣꯟꯕꯨ ꯄꯨꯁꯤꯟꯗꯨꯅ ꯄꯣꯊꯥꯍꯜꯂꯤ ꯃꯥꯅ ꯏꯪꯒꯤꯠ ꯇꯧꯗꯨꯅ ꯑꯩꯒ ꯃꯥꯒ ꯑꯃꯨꯛ ꯊꯣꯡꯃꯤꯟꯅꯔꯛꯂꯤ ꯃꯁꯥ ꯌꯥꯝꯅ ꯆꯣꯛꯊꯅ ꯎꯏ ꯀꯔꯤ ꯑꯣꯏꯅ ꯉꯝꯗꯕꯅꯣ ꯀꯔꯤ ꯍꯣꯁꯄꯤꯇꯥꯜꯗ ꯌꯦꯡꯒꯗꯧꯔꯤꯕꯅꯣ ꯃꯍꯥꯛ ꯑꯦꯛꯁꯤꯗꯦꯟ ꯑꯃꯗ ꯌꯥꯝꯅ ꯊꯤꯅ ꯁꯣꯛꯄꯗꯒꯤ ꯁꯤꯜꯆꯔꯒꯤ ꯃꯤꯁꯟ ꯍꯣꯁꯄꯤꯇꯥꯜꯗ ꯂꯥꯌꯦꯡꯂꯨꯕꯅꯤ ꯑꯦꯝꯁꯇ ꯃꯈꯥ ꯌꯦꯡꯉꯨꯅꯕ ꯃꯈꯣꯏꯅ ꯔꯤꯐꯔ ꯇꯧꯔꯛꯄꯅꯤ ꯃꯥꯒꯤ ꯑꯅꯥꯕꯁꯤ ꯀꯣꯛꯀꯤ ꯂꯥꯏꯅꯥꯅꯤ ꯍꯥꯏ ꯅꯤꯡꯁꯤꯡꯕ ꯉꯝꯗꯕ ꯑꯗꯨꯗꯤ ꯈꯔ ꯀꯝꯄ꯭ꯂꯤꯀꯦꯁꯟ ꯂꯩꯕ ꯂꯥꯏꯅꯥ ꯃꯥꯜꯂꯤ ꯍꯥꯏꯅꯔꯤꯉꯩ BRR ꯑꯃꯅ ꯑꯩꯈꯣꯏꯒꯤ ꯀꯥ ꯁꯦꯡꯗꯣꯛꯄ ꯂꯣꯏꯔꯦ ꯇꯥꯛꯂꯔꯗꯨꯅ ꯃꯥꯁꯨ ꯌꯥꯎꯅ ꯑꯩꯈꯣꯏ ꯃꯌꯥꯝꯃꯛ ꯀꯥꯗꯨ ꯇꯥꯅ ꯆꯠꯂꯤ ꯍꯦꯛ ꯌꯧꯕꯒ ꯑꯆꯧꯕ ꯐꯃꯨꯡ ꯑꯃꯗ ꯖꯣꯟꯕꯨ ꯄꯣꯊꯥꯍꯜꯂꯤ ꯑꯩꯅ ꯇꯥꯛꯑꯦ ꯖꯣꯟ ꯑꯩꯒꯤ ꯃꯔꯨꯞ ꯃꯤꯁ ꯔꯥꯏꯁꯣꯂꯥ ꯚꯕꯟꯁꯤꯒꯤ ꯗꯤꯄꯨꯇꯤ ꯆꯤꯐ ꯂꯥꯏꯌꯦꯁꯟ ꯑꯣꯐꯤꯁꯔ ꯖꯣꯟ ꯃꯃꯤꯠ ꯄꯥꯡꯊꯣꯛꯂꯛꯏ ꯃꯤꯁ ꯔꯥꯏꯁꯣꯂꯥꯗ ꯅꯃꯁꯀꯥꯔ ꯇꯧꯏ ꯃꯤꯁ ꯔꯥꯏꯁꯣꯂꯥꯅ ꯆꯥꯁꯤ ꯊꯛꯄꯤꯌꯨ ꯑꯗꯨꯒ ꯅꯨꯡꯉꯥꯏꯅ ꯄꯣꯊꯥꯕꯤꯌꯨ ꯅꯨꯡꯉꯥꯏꯅꯕ ꯑꯩꯅ ꯍꯣꯠꯅꯖꯒꯅꯤ ꯑꯄꯥꯝ ꯑꯄꯥꯝꯕ ꯑꯗꯨꯝ ꯍꯥꯏꯕꯤꯌꯨ ꯌꯥꯝ ꯅꯨꯡꯉꯥꯏꯖꯔꯦ ꯍꯥꯏꯔꯒ ꯃꯍꯥꯛ ꯍꯧꯒꯠꯀꯦ ꯂꯥꯛꯅꯩ ꯑꯩꯅ ꯃꯅꯥꯛꯇ ꯆꯪꯗꯨꯅ ꯃꯥꯕꯨ ꯀꯣꯟꯈꯠꯂꯦ ꯃꯤꯁ ꯔꯥꯏꯁꯣꯂꯥ ꯃꯈꯨꯠꯃꯛꯅ ꯆꯥ ꯀꯞꯇꯨ ꯃꯉꯣꯟꯗ ꯂꯥꯟꯁꯤꯜꯂꯤ ꯃꯍꯥꯛꯅ ꯍꯪꯉꯤ ꯏꯍꯦ ꯑꯩꯗꯤ ꯏꯀꯥꯎ ꯀꯥꯎꯊꯣꯛꯂꯨꯔꯦ ꯕ꯭ꯔꯦꯗ ꯄꯨꯍꯜꯂꯛꯀꯦ ꯊꯣꯡꯖꯤꯟꯄꯥꯟꯗ ꯂꯦꯞꯂꯤꯕ BRRꯗ ꯏꯪꯒꯤꯠ ꯇꯧꯏ ꯏꯀꯨꯏ ꯀꯨꯏꯗꯅ ꯑꯀꯛꯄ ꯃꯈꯜ ꯂꯩꯕ ꯕ꯭ꯔꯦꯗ ꯄ꯭ꯂꯦꯠ 3 ꯑꯃꯒ ꯄꯨꯔꯛꯂꯤ ꯔꯥꯏꯁꯣꯂꯥ ꯄ꯭ꯂꯦꯠ ꯑꯃ ꯃꯈꯨꯠꯃꯛꯅ ꯑꯣꯛꯂꯒ ꯃꯉꯣꯟꯗ ꯂꯥꯟꯁꯤꯜꯂꯤ ꯖꯣꯟꯅ ꯍꯔꯥꯎꯅ ꯂꯧꯏ ꯆꯥꯕ ꯊꯛꯄ ꯂꯣꯏꯔꯕꯗ ꯃꯍꯥꯛꯄꯨ ꯑꯃꯨꯛ ꯍꯤꯞꯊꯍꯜꯂꯤ ꯅꯨꯡꯉꯥꯏꯅ ꯄꯣꯊꯥꯕꯤꯌꯨ ꯇ꯭ꯔꯦꯟꯗ ꯇꯨꯝꯐꯝ ꯈꯪꯂꯝꯂꯣꯏ ꯇꯨꯝꯕ ꯌꯥꯕ꯭ꯔꯥ ꯌꯦꯡꯕꯤꯌꯨ ꯑꯩ ꯑꯃꯨꯛ ꯂꯥꯛꯆꯒꯦ ꯔꯥꯏꯁꯣꯂꯥ ꯑꯩꯉꯣꯟꯗ ꯌꯦꯡꯂꯝꯂꯒ ꯑꯗꯨꯝ ꯊꯣꯛꯈ꯭ꯔꯦ ꯑꯩꯅ ꯊꯤꯟꯗꯣꯛꯀꯦ ꯊꯣꯛꯈꯤꯕꯗ ꯃꯍꯥꯛꯅ ꯍꯥꯏ ꯀꯣꯟꯅ ꯎꯅꯁꯤ ꯃꯥꯕꯨ ꯇꯨꯝꯍꯟꯅꯅꯕ ꯑꯃꯨꯛꯇ ꯇꯧꯈꯣ ꯅꯨꯄꯥ ꯃꯆꯥ ꯑꯁꯤꯒꯤ ꯀꯥ ꯑꯃꯒ ꯑꯩ ꯁꯦꯡꯗꯣꯛꯍꯟꯒꯦ ꯃꯍꯥꯛ ꯑꯗꯨꯝ ꯆꯠꯈ꯭ꯔꯦ ꯑꯩꯅ ꯖꯣꯟꯒꯤ ꯃꯅꯥꯛꯇ ꯑꯩꯒꯤ ꯃꯤꯠꯅꯔ ꯈꯪꯗꯦ ꯖꯣꯟ ꯌꯦꯡꯕ ꯅꯨꯡꯉꯥꯏꯅ ꯎꯔꯕꯒꯨꯝ ꯇꯧꯏ ꯃꯍꯥꯛ ꯃꯃꯤꯠ ꯎꯏꯔꯨꯝ ꯎꯏꯔꯨꯝ ꯇꯧꯏ ꯇꯨꯝꯅꯤꯡꯕ ꯃꯥꯜꯂꯤ ꯃꯥꯒꯤ ꯃꯈꯣꯡ ꯃꯈꯨꯠ ꯄꯥꯏꯗꯨꯅ ꯌꯦꯡꯂꯨꯕꯗ ꯆꯞ ꯆꯥꯅ ꯂꯩ ꯑꯩꯅ ꯃꯈꯣꯡ ꯑꯅꯤꯗꯨ ꯁꯤꯠ ꯅꯥꯟꯗꯨꯅ ꯄꯣꯊꯥꯕꯗ ꯅꯨꯡꯉꯥꯏꯅꯕ ꯍꯣꯠꯅꯩ ꯁꯣꯔ ꯆꯥꯅꯤꯡ ꯇꯥꯅ ꯁꯥꯡꯅ ꯁꯥꯡꯅ ꯍꯣꯜꯂꯤ ꯇꯨꯝꯊꯔꯛꯄ ꯃꯥꯜꯂꯤ ꯍꯥꯏꯒꯨꯝꯂꯗꯨꯅ ꯃꯍꯥꯛ ꯇꯨꯝꯊꯔꯛꯄ ꯃꯥꯜꯂꯤ ꯑꯩꯁꯨ ꯎꯏꯅꯤꯡꯕ ꯑꯃ ꯄꯣꯛꯏ ꯇꯨꯝꯊꯔꯛꯄꯗꯨ ꯀꯥꯏꯗꯅꯕ ꯑꯩꯍꯥꯛ ꯃꯣꯡ ꯍꯥꯗꯅ ꯍꯧꯒꯠꯂꯤ ꯃꯤꯍꯨꯠ ꯊꯣꯡꯒꯤ ꯍꯥꯏꯗꯣꯛꯂꯛꯂꯤꯕ ꯄꯔꯗꯥꯒꯤ ꯐꯤꯖꯤꯟ ꯆꯤꯡꯁꯤꯟꯗꯨꯅ ꯅꯨꯃꯤꯠ ꯃꯉꯥꯜ ꯆꯪꯂꯛꯇꯅꯕ ꯁꯦꯝꯂꯤ ꯀꯥꯗꯨ ꯈꯔ ꯃꯝꯅ ꯎꯔꯦ ꯂꯨꯂꯨꯡꯄꯥꯎꯁꯨ ꯋꯥꯔꯕ ꯃꯥꯜꯂꯤ ꯃꯥꯅ ꯐꯝꯂꯤꯕ ꯁꯣꯐꯥꯗꯨꯗ ꯉꯥꯊꯗꯨꯅ ꯎꯏꯔꯤ ꯃꯥꯏ ꯃꯤꯠ ꯇꯥꯊꯣꯛꯂꯒ ꯑꯩꯁꯨ ꯉꯥꯏꯍꯥꯛ ꯄꯣꯊꯥꯕ ꯌꯥꯕ꯭ꯔꯥ ꯌꯦꯡꯒꯦ ꯁꯦꯝ ꯁꯥꯔꯦ ꯆꯩꯔꯛꯁꯤꯗ BRR ꯑꯃ ꯂꯥꯛꯇꯨꯅ ꯂꯨꯂꯨꯡꯄꯥꯎꯒꯤ ꯀꯥ ꯁꯦꯡꯗꯣꯛꯄ ꯂꯣꯏꯔꯦ ꯇꯥꯛꯂꯔꯗꯨꯅ ꯃꯥꯁꯨ ꯀꯥꯗꯨꯗ ꯄꯣꯊꯥꯔꯨꯒꯦ ꯆꯠꯈ꯭ꯔꯦ